ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯃꯍꯩꯔꯣꯏꯁꯤꯡꯒꯤ ꯈꯣꯜꯂꯥꯎ ꯑꯃꯗꯤ ꯑꯅꯤꯡꯕ ꯑꯄꯥꯝꯕꯁꯤꯡ ꯃꯇꯝ ꯄꯨꯝꯅꯃꯛꯇ ꯅꯤꯡꯊꯤꯅ ꯌꯦꯡꯁꯤꯟꯒꯅꯤ ꯑꯃꯁꯨꯡ ꯃꯗꯨꯗ ꯃꯥꯡꯖꯤꯜ ꯊꯥꯕ ꯃꯤꯠꯌꯦꯡ ꯊꯝꯒꯅꯤ꯫ ꯎꯄꯔꯥꯁꯇ꯭ꯔꯄꯇꯤ ꯁꯤ.ꯄꯤ. ꯔꯥꯙꯥꯀ꯭ꯔꯤꯁꯅꯟ ꯅꯨꯃꯤꯠ ꯅꯤꯅꯤꯒꯤ ꯁꯔꯀꯥꯔꯒꯤ ꯑꯣꯏꯕ ꯈꯣꯡꯆꯠꯇ ꯉꯁꯤ ꯃꯤꯖꯣꯔꯥꯝꯗ ꯊꯨꯡꯂꯔꯒꯅꯤ꯫ ꯅꯣꯡꯆꯨꯞ ꯑꯦꯁꯤꯌꯥꯒꯤ ꯂꯥꯟ ꯉꯁꯤ 7ꯅꯤ ꯁꯨꯔꯦ꯫ ꯏꯔꯥꯟꯅ ꯃꯐꯝ ꯀꯌꯥꯗ ꯂꯥꯟꯗꯥꯈ꯭ꯔꯦ꯫ ꯑꯃꯦꯔꯤꯀꯥ ꯏꯖꯔꯦꯜꯒꯤ ꯑꯄꯨꯟꯕ ꯂꯥꯟꯃꯤꯅꯁꯨ ꯅꯧꯅ ꯂꯥꯟꯗꯥꯈ꯭ꯔꯦ꯫ ꯑꯃꯁꯨꯡ ICC Men's T20 World Cup 2026ꯀꯤ ꯐꯥꯏꯅꯦꯜꯗ ꯚꯥꯔꯠꯀ ꯅ꯭ꯌꯨ ꯖꯤꯂꯦꯟꯒ ꯊꯦꯡꯅꯔꯒꯅꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯑꯩꯈꯣꯏꯒꯤ ꯃꯍꯩꯔꯣꯏꯁꯤꯡ ꯑꯁꯤ ꯃꯅꯤꯄꯨꯔꯒꯤ ꯇꯨꯡꯒꯤ ꯂꯥꯏꯕꯛꯅꯤ꯫ ꯃꯈꯣꯏꯒꯤ ꯈꯣꯜꯂꯥꯎ ꯑꯃꯗꯤ ꯃꯈꯣꯏꯒꯤ ꯑꯅꯤꯡꯕ ꯑꯄꯥꯝꯕꯁꯤꯡ ꯃꯇꯝ ꯄꯨꯝꯅꯃꯛꯇ ꯅꯤꯡꯊꯤꯅ ꯌꯦꯡꯁꯤꯟꯒꯅꯤ ꯑꯃꯁꯨꯡ ꯃꯗꯨꯗ ꯃꯥꯡꯖꯤꯜ ꯊꯥꯕ ꯃꯤꯠꯌꯦꯡ ꯊꯝꯒꯅꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯃꯨꯈ꯭ꯌ ꯃꯟꯇ꯭ꯔꯤꯅ ꯍꯥꯏ, DMU students ꯌꯨꯅꯤꯌꯟꯒꯤ ꯃꯤꯍꯨꯠꯁꯤꯡ ꯑꯃꯁꯨꯡ ꯑꯦꯝꯁꯨ ꯍꯦꯗꯀ꯭ꯋꯥꯔꯇꯔꯁꯀꯤ ꯄ꯭ꯔꯁꯤꯗꯦꯟꯠꯀ ꯃꯍꯥꯛꯀ ꯎꯅꯈꯤ꯫ ꯃꯈꯣꯏꯒ ꯋꯥꯔꯤ ꯁꯥꯟꯅꯕ ꯑꯗꯨꯗ ꯁ꯭ꯀꯣꯂꯔꯁꯤꯞ, ꯁꯦꯀ꯭ꯌꯨꯔꯤꯇꯤ ꯒꯥꯔꯗ ꯊꯝꯕ ꯑꯃꯁꯨꯡ ꯑꯦꯀꯥꯗꯃꯤꯛ ꯑꯦꯟꯚꯥꯏꯔꯟꯃꯦꯟꯠ ꯍꯦꯟꯅ ꯐꯒꯠꯍꯟꯕ ꯌꯥꯎꯅ ꯃꯍꯩꯔꯣꯏꯁꯤꯡꯒ ꯃꯔꯤ ꯂꯩꯅꯕ ꯋꯥꯐꯝ ꯀꯌꯥꯃꯔꯨꯝ ꯄꯨꯈꯠꯂꯛꯈꯤ꯫ ꯃꯨꯈ꯭ꯌ ꯃꯟꯇ꯭ꯔꯤꯅ ꯍꯥꯏ, ꯔꯥꯖ꯭ꯌ ꯁꯔꯀꯥꯔꯅ ꯃꯍꯩꯔꯣꯏꯁꯤꯡꯒꯤ ꯑꯅꯤꯡꯕ ꯑꯄꯥꯝꯕꯕꯨ ꯁꯧꯒꯠꯄꯒꯤ ꯑꯆꯦꯠꯄ ꯐꯤꯔꯦꯞ ꯂꯩ꯫ ꯃꯈꯣꯏꯅ ꯄꯥꯝꯂꯤꯕꯁꯤꯡ ꯑꯗꯨ ꯐꯪꯍꯟꯅꯕ ꯄꯤꯕ ꯌꯥꯕ ꯃꯇꯦꯡ ꯄꯨꯝꯅꯃꯛ ꯄꯤꯒꯅꯤ ꯑꯃꯁꯨꯡ ꯅꯍꯥꯁꯤꯡꯒꯤ ꯑꯦꯀꯥꯗꯃꯤꯛ ꯑꯦꯠꯃꯣꯁꯐꯤꯌꯔ ꯍꯦꯟꯅ ꯐꯒꯠꯍꯟꯅꯕ ꯃꯈꯥ ꯇꯥꯅ ꯍꯣꯠꯅꯈꯤꯒꯅꯤ꯫ ꯃꯨꯈ꯭ꯌ ꯃꯟꯇ꯭ꯔꯤꯅ ꯃꯍꯥꯛꯀꯤ ꯁꯦꯀ꯭ꯔꯦꯇꯔꯤꯌꯦꯠꯇ ꯈꯣꯏꯕꯨ ꯇ꯭ꯔꯥꯏꯕ ꯌꯨꯅꯤꯌꯟꯒꯤ ꯃꯤꯍꯨꯠꯁꯤꯡꯒꯁꯨ ꯎꯅꯈꯤ ꯑꯃꯗꯤ ꯈꯣꯏꯕꯨ ꯇ꯭ꯔꯥꯏꯕꯀꯤ ꯑꯅꯤꯡꯕ ꯑꯄꯥꯝꯕꯁꯤꯡ ꯊꯨꯡꯍꯟꯅꯕ ꯃꯈꯥ ꯇꯥꯅ ꯃꯤꯠꯌꯦꯡ ꯆꯪꯈꯤꯒꯅꯤ ꯍꯥꯏꯅ ꯊꯥꯖꯕ ꯄꯤꯈꯤ꯫ ꯅꯣꯔꯊ ꯏꯁ꯭ꯠ ꯐ꯭ꯔꯟꯇꯤꯌꯔ ꯔꯦꯜꯋꯦꯁꯀꯤ ꯃꯤꯍꯨꯠ ꯀꯥꯡꯕꯨ ꯑꯃꯒ ꯃꯨꯈ꯭ꯌ ꯃꯟꯇ꯭ꯔꯤ ꯌꯨꯝꯅꯥꯝ ꯈꯦꯝꯆꯥꯟꯒ ꯉꯁꯤ ꯚꯥꯔꯠ ꯔꯦꯜꯋꯦꯁꯅ ꯔꯥꯖ꯭ꯌ ꯑꯁꯤꯗ ꯄꯥꯏꯈꯠꯂꯤꯕ ꯔꯦꯜ ꯄ꯭ꯔꯣꯖꯦꯛꯠꯁꯤꯡꯒꯤ ꯃꯇꯥꯡꯗ ꯋꯥꯐꯝ ꯀꯌꯥ ꯈꯟꯅꯈꯤ꯫ ꯅꯣꯔꯊ ꯏꯁ꯭ꯠ ꯐ꯭ꯔꯟꯇꯤꯌꯔ ꯔꯦꯜꯋꯦꯁ ꯀꯟꯁꯇ꯭ꯔꯛꯁꯟꯒꯤ ꯖꯦꯅꯔꯦꯜ ꯃꯦꯅꯦꯖꯔ ꯑꯁꯤꯁ ꯕꯟꯁꯜꯅ ꯂꯨꯆꯤꯡꯕ ꯃꯤꯍꯨꯠ ꯀꯥꯡꯕꯨ ꯑꯗꯨꯅ ꯅꯣꯅꯦ ꯖꯤꯂꯥꯒꯤ ꯑꯋꯥꯡꯈꯨꯜ ꯔꯦꯜꯋꯦ ꯁ꯭ꯇꯦꯁꯟ ꯌꯥꯎꯅ ꯖꯤꯂꯥ ꯑꯗꯨꯗ ꯄꯥꯏꯈꯠꯂꯤꯕ ꯇꯣꯉꯥꯟ ꯇꯣꯉꯥꯟꯕ ꯔꯦꯜꯋꯦꯒꯤ ꯊꯕꯛ ꯊꯧꯔꯝꯁꯤꯡ ꯉꯔꯥꯡ ꯆꯠꯇꯨꯅ ꯌꯦꯡꯁꯤꯟꯈꯤ꯫ ꯏꯝꯐꯥꯜ ꯖꯤꯔꯤꯕꯥꯝ ꯅꯦꯁꯅꯦꯜ ꯍꯥꯏꯋꯦꯗ ꯉꯁꯤꯁꯨ ꯖꯤꯔꯤꯕꯥꯝꯂꯣꯝꯗꯒꯤ ꯄꯣꯠ ꯆꯩ ꯄꯨꯕ ꯒꯥꯔꯤ 35 ꯑꯌꯨꯛ ꯑꯉꯟꯕꯗ ꯏꯝꯐꯥꯜꯒꯤꯗꯃꯛ ꯖꯤꯔꯤꯕꯥꯝ ꯊꯥꯗꯣꯛꯈ꯭ꯔꯦ꯫ ꯑꯩꯈꯣꯏꯒꯤ ꯖꯤꯔꯤꯕꯥꯝ ꯄꯥꯎꯃꯤꯅ ꯍꯥꯏ, ꯉꯁꯤ ꯑꯌꯨꯛ ꯄꯨꯡ 6 ꯈꯔ ꯍꯦꯟꯕꯗ ꯏꯝꯐꯥꯜ ꯇꯝꯅ ꯆꯠꯈꯤꯕ ꯒꯥꯔꯤꯁꯤꯡ ꯑꯗꯨꯒꯤ ꯃꯅꯨꯡꯗ LPG tanker ꯃꯔꯤ, ꯄꯦꯇ꯭ꯔꯣꯜ ꯑꯃꯁꯨꯡ ꯗꯤꯖꯜ ꯇꯦꯡꯀꯔ ꯇꯔꯦꯠ ꯇꯔꯦꯠ ꯑꯃꯗꯤ ꯁꯤꯃꯦꯟꯠ ꯑꯃꯁꯨꯡ ꯇꯥꯏꯜꯅꯆꯤꯡꯕ ꯄꯨꯕ ꯃꯥꯜ ꯒꯥꯔꯤꯁꯤꯡ ꯌꯥꯎꯔꯤ꯫ ꯉꯁꯤ ꯑꯌꯨꯛꯀꯤ ꯑꯣꯏꯅꯗꯤ ꯖꯤꯔꯤꯕꯥꯝꯗ ꯏꯝꯐꯥꯜ ꯊꯣꯛꯀꯗꯕ ꯒꯥꯔꯤ ꯑꯃꯠꯇ ꯂꯩꯍꯧꯗ꯭ꯔꯦ꯫ 17ꯁꯨꯕ BDF Raising Day Bishnupur District BDF Welfare Associationꯅ ꯁꯤꯟꯗꯨꯅ ꯉꯁꯤ SP Bishnupur ꯒꯦꯠꯇ ꯂꯩꯕ ꯂꯥꯏꯅꯤꯡꯊꯧ ꯃꯌꯥꯡꯉꯝꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯁꯤꯒꯤ ꯋꯥꯈꯜꯂꯣꯟꯅ ꯌꯨꯅꯤꯇꯤ ꯑꯃꯁꯨꯡ ꯄꯤꯁ ꯍꯥꯏꯕꯁꯤꯅꯤ꯫ ꯂꯩꯈꯤꯗ꯭ꯔꯕ BDFꯁꯤꯡꯒꯤ ꯃꯐꯝꯗ ꯃꯩꯔꯥ ꯀꯠꯇꯨꯅ ꯏꯀꯥꯏ ꯈꯨꯝꯅꯕ ꯎꯠꯄ, ꯃꯊꯧ ꯅꯤꯡꯊꯤꯅ ꯇꯧꯕ BDF ꯄꯥꯔꯁꯣꯅꯦꯜꯁꯤꯡꯗ ꯏꯀꯥꯏ ꯈꯨꯝꯅꯕ ꯎꯠꯄꯅ ꯊꯧꯔꯝ ꯑꯗꯨꯒꯤ ꯃꯄꯨꯡ ꯑꯣꯏꯕ ꯁꯛꯇꯝ ꯑꯣꯏꯈꯤ꯫ ꯊꯧꯔꯝꯗꯨꯗ ꯕꯤꯁꯅꯨꯄꯨꯔ ꯖꯤꯂꯥꯒꯤ SP Th Shankar ꯗꯦꯕꯅ ꯂꯨꯆꯤꯡꯕ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯎꯄꯔꯥꯁꯇ꯭ꯔꯄꯇꯤ CP Radhakrishnan ꯅꯨꯃꯤꯠ ꯅꯤꯅꯤꯒꯤ ꯁꯔꯀꯥꯔꯒꯤ ꯑꯣꯏꯕ ꯈꯣꯡꯆꯠꯇ ꯉꯁꯤ ꯃꯤꯖꯣꯔꯥꯝꯗ ꯊꯨꯡꯂꯔꯒꯅꯤ꯫ ꯎꯄꯔꯥꯁꯇ꯭ꯔꯄꯇꯤꯅ ꯍꯌꯦꯡ ꯑꯌꯨꯛ ꯑꯥꯏꯖꯣꯜꯗ ꯃꯤꯖꯣꯔꯥꯝ ꯌꯨꯅꯤꯚꯔꯁꯤꯇꯤꯒꯤ 20ꯁꯨꯕ ꯀꯟꯚꯣꯀꯦꯁꯟꯗ ꯋꯥ ꯉꯥꯡꯒꯅꯤ꯫ ꯎꯄꯔꯥꯁꯇ꯭ꯔꯄꯇꯤꯒꯤ ꯈꯣꯡꯆꯠ ꯑꯁꯤꯒꯤ ꯌꯦꯡꯂꯒ ꯉꯥꯛ ꯁꯦꯟꯕꯒꯤ ꯑꯀꯟꯕ ꯆꯦꯛꯁꯤꯜ ꯊꯧꯔꯥꯡ ꯂꯧꯈꯠꯂꯤ꯫ ꯑꯀꯥꯁꯕꯥꯅꯤ ꯄꯥꯎꯃꯤꯅ ꯍꯥꯏ, ꯃꯤꯖꯣꯔꯥꯝꯗ ꯅꯠꯇꯅ ꯎꯄꯔꯥꯁꯇ꯭ꯔꯄꯇꯤꯅ ꯅꯥꯒꯥꯂꯦꯟ ꯑꯃꯁꯨꯡ ꯇ꯭ꯔꯤꯄꯨꯔꯥꯗꯁꯨ ꯆꯠꯀꯅꯤ꯫ ꯅꯥꯒꯥꯂꯦꯟꯗ ꯎꯄꯔꯥꯁꯇ꯭ꯔꯄꯇꯤꯅ ꯂꯨꯃꯥꯃꯤꯗ ꯂꯩꯕ ꯅꯥꯒꯥꯂꯦꯟ ꯌꯨꯅꯤꯚꯔꯁꯤꯇꯤꯒꯤ ꯅꯤꯄꯥꯟꯁꯨꯕ ꯀꯟꯚꯣꯀꯦꯁꯟ ꯌꯥꯎꯒꯅꯤ꯫ ꯈꯣꯡꯆꯠ ꯑꯁꯤꯒꯤ ꯑꯔꯣꯏꯕ ꯁꯔꯨꯛꯇ ꯁ꯭ꯔꯤ ꯔꯥꯙꯥꯀ꯭ꯔꯤꯁꯅꯟꯅ ꯑꯒꯔꯇꯂꯥꯗ ꯂꯩꯕ ꯇ꯭ꯔꯤꯄꯨꯔꯥ ꯌꯨꯅꯤꯚꯔꯁꯤꯇꯤꯒꯤ 14ꯁꯨꯕ ꯀꯟꯚꯣꯀꯦꯁꯟ ꯌꯥꯎꯒꯅꯤ꯫ ꯃꯁꯤꯒꯤ ꯇꯨꯡꯗ ꯁ꯭ꯔꯤ ꯔꯥꯙꯥꯀ꯭ꯔꯤꯁꯅꯟꯅ ꯍꯄꯥꯅꯤꯗ ꯂꯩꯕ ꯏꯟꯇꯔꯅꯦꯁꯅꯦꯜ ꯇ꯭ꯔꯦꯗ ꯑꯦꯟ ꯐꯤꯌꯔ ꯁꯦꯟꯇꯔꯗ ꯁꯦꯜꯐ ꯍꯦꯜꯞ ꯒ꯭ꯔꯨꯞꯁꯤꯡꯒꯤ ꯁ꯭ꯇꯣꯜꯁꯤꯡ ꯌꯦꯡꯒꯅꯤ ꯑꯃꯗꯤ ꯂꯥꯈꯄꯇꯤ ꯗꯤꯗꯤꯁꯤꯡ ꯑꯃꯁꯨꯡ ꯁꯦꯜꯐ ꯍꯦꯜꯞ ꯒ꯭ꯔꯨꯞꯀꯤ ꯅꯨꯄꯤꯁꯤꯡꯒ ꯋꯥꯔꯤ ꯁꯥꯅꯒꯅꯤ꯫ ꯑꯔꯨꯅꯥꯆꯜ ꯄ꯭ꯔꯗꯦꯁ ꯕꯤꯙꯥꯟ ꯁꯚꯥꯒꯤ ꯕꯖꯦꯠ ꯃꯤꯐꯝ ꯉꯁꯤꯗꯒꯤ ꯍꯧꯔꯦ꯫ ꯃꯤꯐꯝ ꯑꯁꯤ ꯊꯥ ꯑꯁꯤꯒꯤ 12 ꯐꯥꯎꯕ ꯆꯠꯊꯒꯅꯤ꯫ ꯎꯄ ꯃꯨꯈ꯭ꯌ ꯃꯟꯇ꯭ꯔꯤ ꯆꯧꯅꯥ ꯃꯦꯟꯅ ꯊꯥ ꯑꯁꯤꯒꯤ 10ꯗ ꯔꯥꯖ꯭ꯌꯒꯤ ꯁꯦꯟꯕꯥ ꯆꯍꯤ 2026-27ꯀꯤ ꯕꯖꯦꯠ ꯄꯨꯊꯣꯛꯀꯅꯤ꯫ ꯉꯁꯤ ꯃꯤꯐꯝ ꯍꯧꯕ ꯅꯨꯃꯤꯠꯇ ꯁꯔꯀꯥꯔꯒꯤ ꯕꯤꯜ ꯇꯔꯦꯠ ꯄꯨꯊꯣꯛꯀꯅꯤ꯫ ꯃꯗꯨꯒꯤ ꯃꯅꯨꯡꯗ Arunachal Pradesh Local Authorities Prohibition and Defection Amendment Bill 2026, Arunachal Pradesh Teachers Transfer and Posting Regulation and Management Bill 2026 ꯑꯃꯁꯨꯡ Arunachal Pradesh Fire and Emergency Service Bill 2026 ꯌꯥꯎꯔꯤ꯫ MLAꯁꯤꯡꯒꯤ ꯇꯣꯂꯣꯞ, ꯑꯦꯂꯥꯎꯋꯦꯟꯁ ꯑꯃꯁꯨꯡ ꯄꯦꯟꯁꯟ ꯔꯤꯚꯥꯏꯁ ꯇꯧꯅꯕ ꯑꯦꯃꯦꯟꯗꯃꯦꯟꯠ ꯕꯤꯜ ꯑꯃꯁꯨ ꯄꯨꯊꯣꯛꯀꯅꯤ꯫ ꯑꯁꯥꯝꯒꯤ ꯀꯥꯔꯕꯤ ꯑꯪꯂꯣꯡꯗ ꯏꯟꯗꯤꯌꯟ ꯑꯦꯌꯔ ꯐꯣꯔꯁꯀꯤ ꯐꯥꯏꯇꯔ ꯖꯦꯠ ꯑꯃ ꯀꯥꯏꯕꯗ ꯁ꯭ꯀ꯭ꯋꯥꯗ꯭ꯔꯣꯟ ꯂꯤꯗꯔ ꯑꯅꯨꯖ ꯑꯃꯁꯨꯡ ꯐ꯭ꯂꯥꯏꯠ ꯂꯦꯐꯇꯤꯅꯦꯟꯠ ꯄꯔꯕꯦꯁ ꯗꯨꯔꯥꯀꯔ ꯂꯩꯈꯤꯗ꯭ꯔꯦ꯫ ꯉꯔꯥꯡ ꯖꯣꯔꯍꯥꯠꯇꯒꯤ ꯔꯨꯇꯤꯟ ꯇ꯭ꯔꯦꯅꯤꯡꯒꯤ ꯁꯔꯨꯛ ꯑꯃ ꯑꯣꯏꯅ ꯄꯥꯏꯈꯤꯕ ꯁꯨꯈꯣꯏ 30 MKI fighter jet ꯑꯗꯨ ꯅꯨꯃꯤꯗꯥꯡ ꯄꯨꯡ 7 ꯃꯤꯅꯤꯠ 42ꯗꯒꯤ ꯄꯥꯎ ꯐꯥꯎꯅꯗꯅ ꯂꯩꯔꯛꯈꯤꯕꯅꯤ꯫ ꯉꯁꯤ ꯑꯌꯨꯛ ꯑꯉꯟꯕꯗ ꯖꯣꯔꯍꯥꯠꯇꯒꯤ ꯀꯤꯂꯣꯃꯤꯇꯔ 60 ꯔꯣꯝ ꯊꯥꯞꯄ ꯀꯥꯔꯕꯤ ꯑꯪꯂꯣꯡꯒꯤ ꯃꯐꯝꯗ ꯑꯀꯥꯏꯕ ꯖꯦꯠ ꯑꯗꯨ ꯊꯦꯡꯅꯈꯤꯕꯅꯤ꯫ ꯕꯣꯀꯥꯖꯥꯟ ꯁꯕ ꯗꯤꯕꯤꯖꯟꯒꯤ ꯆꯧꯀꯤꯍꯣꯂꯥ ꯈꯨꯡꯒꯪꯒꯤ ꯈꯨꯟꯖꯥꯁꯤꯡꯅ ꯄ꯭ꯂꯦꯟ ꯀꯥꯏꯔꯤꯕ ꯃꯐꯝ ꯑꯗꯨ ꯍꯥꯟꯅ ꯊꯦꯡꯅꯔꯛꯈꯤ ꯑꯃꯁꯨꯡ ꯃꯐꯝ ꯑꯗꯨꯗ ꯆꯪꯁꯤꯜꯂꯕ ꯇꯨꯡꯗ ꯄꯥꯏꯂꯠ ꯑꯅꯤꯒꯤ ꯑꯁꯤꯕ ꯍꯛꯆꯥꯡ ꯐꯪꯂꯦ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯅꯣꯡꯆꯨꯞ ꯑꯦꯁꯤꯌꯥꯒꯤ ꯂꯥꯟ ꯉꯁꯤ 7ꯅꯤ ꯁꯨꯔꯦ꯫ ꯈ꯭ꯋꯥꯏꯗꯒꯤ ꯅꯧꯕ ꯄꯥꯎꯗ ꯏꯔꯥꯟꯅ ꯃꯐꯝ ꯀꯌꯥꯗ ꯂꯥꯟꯗꯥꯈ꯭ꯔꯦ, ꯑꯗꯨꯒ ꯑꯃꯦꯔꯤꯀꯥ ꯏꯖꯔꯦꯜꯒꯤ ꯑꯄꯨꯟꯕ ꯂꯥꯟꯃꯤꯅꯁꯨ ꯅꯧꯅ ꯂꯥꯟꯗꯥꯈ꯭ꯔꯦ ꯍꯥꯏꯔꯤ꯫ ꯏꯖꯔꯦꯜ ꯗꯤꯐꯦꯟꯁ ꯐꯣꯔꯁꯦꯁꯅ ꯏꯔꯥꯟꯒꯤ ꯃꯤꯁꯥꯏꯜ ꯀꯌꯥ ꯃꯁꯛ ꯈꯪꯗꯣꯛꯄ ꯉꯝꯂꯦ ꯍꯥꯏꯔꯤ꯫ ꯑꯃꯔꯣꯝꯗ ꯕꯍꯔꯦꯟ ꯍꯥꯏ, ꯏꯔꯥꯟꯅ ꯕꯍꯔꯦꯟꯒꯤ ꯀꯣꯅꯨꯡ ꯃꯅꯥꯃꯥꯗ ꯍꯣꯇꯦꯜ ꯑꯃ ꯑꯃꯁꯨꯡ ꯃꯤ ꯂꯩꯕ ꯕꯤꯜꯗꯤꯡ ꯑꯅꯤꯗ ꯂꯥꯟꯗꯥꯔꯛꯈꯤ, ꯑꯗꯨꯕꯨ ꯑꯁꯤ ꯑꯅꯥꯗꯤ ꯊꯣꯛꯈꯤꯗꯦ꯫ UAEꯅꯁꯨ ꯃꯈꯣꯏꯒꯤ ꯑꯦꯌꯔ ꯗꯤꯐꯦꯟꯁꯇ ꯏꯔꯥꯟꯗꯒꯤ ꯀꯥꯞꯁꯤꯜꯂꯛꯄ ꯃꯤꯁꯥꯏꯜ ꯑꯃꯁꯨꯡ ꯗ꯭ꯔꯣꯟ ꯀꯌꯥ ꯀꯥꯞꯊꯈ꯭ꯔꯦ ꯍꯥꯏꯔꯤ꯫ ꯑꯃꯔꯣꯝꯗ ꯏꯖꯔꯦꯜꯅ ꯕꯩꯔꯨꯠꯇ ꯍꯦꯖꯕꯣꯂꯥꯒꯤ ꯀꯃꯥꯟꯗꯔ ꯖꯦꯗ ꯑꯂꯤ ꯖꯨꯃꯥ ꯍꯥꯠꯈ꯭ꯔꯦ꯫ ꯃꯗꯨꯒꯤ ꯃꯃꯥꯡꯗ ꯏꯖꯔꯦꯜꯒꯤ ꯅꯦꯚꯤꯅ ꯇ꯭ꯔꯤꯄꯣꯂꯤꯒꯤ ꯃꯐꯝ ꯑꯃꯗ ꯍꯃꯥꯁꯀꯤ ꯀꯃꯥꯟꯗꯔ ꯋꯥꯁꯤꯝ ꯑꯇꯥꯂꯥ ꯑꯂꯤ ꯍꯥꯠꯈ꯭ꯔꯦ ꯍꯥꯏꯔꯤ꯫ ꯃꯔꯛ ꯑꯁꯤꯗ ꯑꯃꯦꯔꯤꯀꯥꯒꯤ ꯔꯥꯁꯇ꯭ꯔꯄꯇꯤ ꯗꯣꯅꯥꯜꯗ ꯇ꯭ꯔꯝꯞꯅ ꯏꯔꯥꯟꯒꯤ ꯏꯁꯂꯥꯃꯤꯛ ꯔꯤꯚꯣꯂꯨꯁꯅꯔꯤ ꯒꯥꯔꯗ ꯀꯣꯔꯗ ꯈꯨꯠꯂꯥꯏ ꯊꯥꯗꯣꯛꯇꯨꯅ ꯆꯪꯖꯔꯛꯅꯕ ꯑꯃꯨꯛ ꯍꯟꯅ ꯑꯥꯄꯤꯜ ꯇꯧꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯂꯩꯕꯥꯛ ꯑꯁꯤꯒꯤ ꯇꯣꯉꯥꯟ ꯇꯣꯉꯥꯟꯕ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯒꯤ ꯑꯅꯧꯕ ꯔꯥꯖ꯭ꯌꯄꯥꯜꯁꯤꯡ ꯑꯃꯁꯨꯡ ꯎꯄ ꯔꯥꯖ꯭ꯌꯄꯥꯜꯁꯤꯡ ꯍꯥꯞꯈ꯭ꯔꯦ꯫ ꯍꯤꯃꯥꯆꯜ ꯄ꯭ꯔꯗꯦꯁꯀꯤ ꯔꯥꯖ꯭ꯌꯄꯥꯜ ꯁꯤꯕ ꯄ꯭ꯔꯇꯥꯞ ꯁꯨꯛꯂꯥꯅ ꯇꯦꯂꯪꯒꯅꯥꯒꯤ ꯔꯥꯖ꯭ꯌꯄꯥꯜ ꯑꯣꯏꯔꯒꯅꯤ꯫ ꯇꯦꯂꯪꯒꯅꯥꯒꯤ ꯔꯥꯖ꯭ꯌꯄꯥꯜ ꯖꯤꯁꯅꯨ ꯗꯦꯕ ꯕꯔꯃꯅ ꯃꯍꯥꯔꯥꯁꯇ꯭ꯔꯒꯤ ꯔꯥꯖ꯭ꯌꯄꯥꯜ ꯑꯣꯏꯔꯒꯅꯤ꯫ ꯕꯤꯍꯥꯔꯒꯤ ꯍꯥꯟꯅꯒꯤ ꯕꯤꯙꯥꯟ ꯁꯚꯥ ꯑꯙ꯭ꯌꯛꯁ ꯅꯟꯗ ꯀꯤꯁꯣꯔ ꯌꯥꯗꯕꯅ ꯅꯥꯒꯥꯂꯦꯟꯗꯒꯤ ꯔꯥꯖ꯭ꯌꯄꯥꯜ ꯑꯣꯏꯔꯒꯅꯤ꯫ ꯊꯕꯛꯇꯒꯤ ꯄꯣꯊꯥꯔꯕ ꯂꯦꯐꯇꯤꯅꯦꯟꯠ ꯖꯦꯅꯔꯦꯜ ꯁꯌꯤꯗ ꯑꯇꯥ ꯍꯁꯟꯅ ꯕꯤꯍꯥꯔꯒꯤ ꯔꯥꯖ꯭ꯌꯄꯥꯜ ꯑꯣꯏꯔꯒꯅꯤ꯫ ꯇꯥꯃꯤꯜ ꯅꯥꯗꯨꯒꯤ ꯔꯥꯖ꯭ꯌꯄꯥꯜ RN ꯔꯕꯤꯅ ꯅꯣꯡꯆꯨꯞ ꯕꯦꯡꯒꯣꯜꯒꯤ ꯔꯥꯖ꯭ꯌꯄꯥꯜ ꯑꯣꯏꯔꯒꯅꯤ꯫ ꯀꯦꯔꯂꯥꯒꯤ ꯔꯥꯖ꯭ꯌꯄꯥꯜ ꯔꯥꯖꯦꯟꯗ꯭ꯔ ꯕꯤꯁ꯭ꯋꯅꯥꯊꯟ ꯑꯥꯔꯂꯦꯀꯔꯅ ꯇꯥꯃꯤꯜ ꯅꯥꯗꯨꯒꯤ ꯔꯥꯖ꯭ꯌꯄꯥꯜ ꯑꯣꯏꯔꯒꯅꯤ꯫ ꯅꯣꯡꯆꯨꯞ ꯕꯦꯡꯒꯣꯜꯒꯤ ꯔꯥꯖ꯭ꯌꯄꯥꯜ ꯗꯣꯛꯇꯔ CP ꯑꯥꯅꯟꯗ ꯕꯣꯁꯅ ꯐꯝ ꯑꯗꯨ ꯊꯥꯗꯣꯛꯄꯗ ꯔꯥꯁꯇ꯭ꯔꯄꯇꯤꯅ ꯌꯥꯈ꯭ꯔꯦ꯫ ꯂꯗꯥꯈꯀꯤ ꯎꯄꯔꯥꯖ꯭ꯌꯄꯥꯜ ꯀꯕꯤꯟꯗ꯭ꯔ ꯒꯨꯞꯇꯅ ꯍꯤꯃꯥꯆꯜ ꯄ꯭ꯔꯗꯦꯁꯀꯤ ꯔꯥꯖ꯭ꯌꯄꯥꯜ ꯑꯣꯏꯔꯒꯅꯤ꯫ ꯗꯦꯜꯂꯤꯒꯤ ꯎꯄꯔꯥꯖ꯭ꯌꯄꯥꯜ ꯕꯤꯅꯣꯏ ꯀꯨꯃꯥꯔ ꯁꯛꯁꯦꯅꯥꯕꯨ ꯂꯗꯥꯈꯀꯤ ꯎꯄꯔꯥꯖ꯭ꯌꯄꯥꯜ ꯑꯣꯏꯅ ꯍꯥꯞꯂꯦ꯫ ꯍꯥꯟꯅꯒꯤ ꯗꯤꯄ꯭ꯂꯣꯃꯦꯠ ꯇꯔꯟꯖꯤꯠ ꯁꯤꯡ ꯁꯟꯙꯨꯅ ꯗꯦꯜꯂꯤꯒꯤ ꯎꯄꯔꯥꯖ꯭ꯌꯄꯥꯜ ꯑꯣꯏꯔꯒꯅꯤ꯫ ICC Men's T20 World Cup 2026ꯀꯤ ꯐꯥꯏꯅꯦꯜꯗ ꯚꯥꯔꯠ ꯑꯃꯁꯨꯡ ꯅ꯭ꯌꯨ ꯖꯤꯂꯦꯟ ꯊꯦꯡꯅꯔꯒꯅꯤ꯫ ꯐꯥꯏꯅꯦꯜ ꯃꯦꯆ ꯂꯥꯛꯂꯤꯕ ꯅꯣꯡꯃꯥꯏꯖꯤꯡ ꯅꯨꯃꯤꯠꯇ ꯑꯍꯃꯦꯗꯕꯥꯗꯀꯤ ꯅꯔꯦꯟꯗ꯭ꯔ ꯃꯣꯗꯤ ꯁ꯭ꯇꯦꯗꯤꯌꯝꯗ ꯅꯨꯃꯤꯗꯥꯡ ꯄꯨꯡ 7ꯇ ꯁꯥꯟꯅꯒꯅꯤ꯫ ꯃꯨꯝꯕꯥꯏꯒꯤ ꯋꯥꯡꯈꯦꯗꯦ ꯁ꯭ꯇꯦꯗꯤꯌꯝꯗ ꯉꯔꯥꯡ ꯁꯥꯟꯅꯈꯤꯕ ꯑꯅꯤꯁꯨꯕ ꯁꯦꯃꯤ ꯐꯥꯏꯅꯦꯜꯗ ꯚꯥꯔꯠꯅ ꯏꯪꯂꯦꯟꯕꯨ ꯔꯟ 7ꯇ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯍꯥꯟꯅ ꯕꯦꯇꯤꯡ ꯇꯧꯈꯤꯕ ꯚꯥꯔꯠꯅ ꯑꯄꯤꯕ ꯑꯣꯚꯔ 20ꯗ ꯋꯤꯀꯦꯠ 7 ꯇꯨꯔꯒ ꯔꯟ 253 ꯂꯧꯕ ꯉꯝꯈꯤ꯫ ꯃꯗꯨꯒꯤ ꯄꯥꯎꯈꯨꯝꯗ ꯏꯪꯂꯦꯟꯅ ꯑꯣꯚꯔ 20ꯗ ꯋꯤꯀꯦꯠ 7 ꯇꯨꯔꯒ ꯔꯟ 246 ꯈꯛꯇꯃꯛ ꯂꯧꯈꯤ꯫ ꯃꯦꯆ ꯑꯁꯤꯗ ꯕꯣꯜ 42ꯗ ꯔꯟ 89 ꯂꯧꯕ ꯉꯝꯈꯤꯕ ꯚꯥꯔꯠꯀꯤ ꯁꯟꯖꯨ ꯁꯥꯝꯁꯟꯅ ꯄ꯭ꯂꯦꯌꯔ ꯑꯣꯐ the match ꯇꯥꯈꯤ꯫ ꯁꯪꯁꯗꯀꯤ ꯕꯖꯦꯠ ꯃꯤꯐꯝ ꯃꯇꯨꯡꯗ ꯂꯧꯎ ꯁꯤꯡꯎ ꯑꯃꯗꯤ ꯑꯑꯣꯟꯕ ꯈꯨꯡꯒꯪ ꯑꯃ ꯄꯨꯔꯛꯄ ꯍꯥꯏꯕ ꯍꯤꯔꯝꯗ ꯉꯁꯤ ꯄꯥꯡꯊꯣꯛꯀꯗꯕ ꯋꯦꯕꯤꯅꯥꯔꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯁꯔꯨꯛ ꯌꯥꯒꯅꯤ꯫ ꯍꯤꯔꯝ ꯑꯁꯤꯒꯤ ꯃꯈꯥꯗ ꯇꯣꯉꯥꯟ ꯇꯣꯉꯥꯟꯕ ꯁꯦꯛꯇꯔꯁꯤꯡ, ꯃꯔꯨꯑꯣꯏꯅ ꯂꯧꯎ ꯁꯤꯡꯎ, ꯐꯤꯁꯔꯤꯖ, ꯗꯦꯔꯤ ꯑꯃꯁꯨꯡ ꯑꯦꯅꯤꯃꯦꯜ ꯍꯁꯕꯦꯟꯗꯔꯤ ꯌꯥꯎꯅ ꯋꯦꯕꯤꯅꯥꯔꯁꯤꯡ ꯄꯥꯡꯊꯣꯛꯈ꯭ꯔꯦ꯫ ꯋꯦꯕꯤꯅꯥꯔ ꯑꯁꯤꯗ ꯃꯔꯨꯑꯣꯏꯅ ꯂꯧꯎ ꯁꯤꯡꯎꯒꯤ ꯄꯣꯠꯊꯣꯛꯁꯤꯡ ꯍꯦꯟꯅ ꯃꯔꯥꯡ ꯀꯥꯏꯅ ꯄꯨꯊꯣꯛꯄꯒ ꯃꯔꯤ ꯂꯩꯅꯕ ꯋꯥꯐꯝ ꯀꯌꯥ ꯈꯟꯅꯒꯅꯤ꯫ ꯃꯁꯤꯒ ꯂꯣꯏꯅꯅ ꯑꯦꯅꯤꯃꯦꯜ ꯍꯁꯕꯦꯟꯗꯔꯤꯒꯤ ꯂꯝꯗ ꯄ꯭ꯔꯥꯏꯚꯦꯠ ꯁꯦꯛꯇꯔ ꯑꯃꯗꯤ ꯑꯣꯟꯇꯔꯄ꯭ꯔꯤꯅꯣꯔꯁꯤꯡꯅ ꯁꯦꯜ ꯊꯥꯗꯅꯕ ꯋꯥꯐꯝ ꯀꯌꯥꯁꯨ ꯄꯨꯊꯣꯛꯀꯅꯤ ꯑꯃꯗꯤ ꯐꯤꯁꯔꯤꯖ ꯑꯃꯁꯨꯡ ꯈꯨꯡꯒꯪꯒꯤ ꯅꯨꯄꯤꯁꯤꯡꯒꯤ ꯁꯦꯟꯃꯤꯠꯂꯣꯟ ꯐꯒꯠꯍꯟꯅꯕ ꯁꯤ ꯃꯥꯔꯠ ꯌꯥꯎꯅ ꯊꯧꯔꯥꯡ ꯀꯌꯥꯒꯤ ꯃꯇꯥꯡꯗꯁꯨ ꯈꯟꯅꯒꯅꯤ꯫ ꯔꯨꯔꯦꯜ ꯗꯦꯕꯂꯞꯃꯦꯟꯠ ꯃꯟꯇ꯭ꯔꯥꯂꯌꯅ ꯃꯥꯏ ꯚꯥꯔꯠꯀ ꯈꯨꯠꯁꯝꯅꯗꯨꯅ ꯂꯩꯕꯥꯛ ꯁꯤꯟꯕ ꯊꯨꯡꯕꯗ VB-G RAM G Youth Digital Campaign ꯉꯁꯤꯗꯒꯤ ꯍꯧꯗꯣꯛꯂꯒꯅꯤ꯫ ꯀꯦꯝꯄꯦꯟ ꯑꯁꯤꯒꯤ ꯄꯥꯟꯗꯝꯗꯤ Viksit Bharat Guarantee for Rural Employment and Livelihood Mission Rural Act 2025 ꯃꯤꯌꯥꯝꯕꯨ ꯃꯄꯨꯡ ꯐꯥꯅ ꯚꯥꯞ ꯇꯥꯍꯟꯅꯕ ꯍꯣꯠꯅꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯃꯍꯩꯔꯣꯏꯁꯤꯡꯒꯤ ꯈꯣꯜꯂꯥꯎ ꯑꯃꯗꯤ ꯑꯅꯤꯡꯕ ꯑꯄꯥꯝꯕꯁꯤꯡ ꯃꯇꯝ ꯄꯨꯝꯅꯃꯛꯇ ꯅꯤꯡꯊꯤꯅ ꯌꯦꯡꯁꯤꯟꯒꯅꯤ ꯑꯃꯁꯨꯡ ꯃꯗꯨꯗ ꯃꯥꯡꯖꯤꯜ ꯊꯥꯕ ꯃꯤꯠꯌꯦꯡ ꯊꯝꯒꯅꯤ꯫ ꯎꯄꯔꯥꯁꯇ꯭ꯔꯄꯇꯤ CP ꯔꯥꯙꯥꯀ꯭ꯔꯤꯁꯅꯟ ꯅꯨꯃꯤꯠ ꯅꯤꯅꯤꯒꯤ ꯁꯔꯀꯥꯔꯒꯤ ꯑꯣꯏꯕ ꯈꯣꯡꯆꯠꯇ ꯉꯁꯤ ꯃꯤꯖꯣꯔꯥꯝꯗ ꯊꯨꯡꯂꯔꯒꯅꯤ꯫ ꯅꯣꯡꯆꯨꯞ ꯑꯦꯁꯤꯌꯥꯒꯤ ꯂꯥꯟ ꯉꯁꯤ 7ꯅꯤ ꯁꯨꯔꯦ꯫ ꯏꯔꯥꯟꯅ ꯃꯐꯝ ꯀꯌꯥꯗ ꯂꯥꯟꯗꯥꯈ꯭ꯔꯦ꯫ ꯑꯃꯦꯔꯤꯀꯥ ꯏꯖꯔꯦꯜꯒꯤ ꯑꯄꯨꯟꯕ ꯂꯥꯟꯃꯤꯅꯁꯨ ꯅꯧꯅ ꯂꯥꯟꯗꯥꯈ꯭ꯔꯦ꯫ ꯑꯃꯁꯨꯡ ICC Men's T20 World Cup 2026ꯀꯤ ꯐꯥꯏꯅꯦꯜꯗ ꯚꯥꯔꯠꯀ ꯅ꯭ꯌꯨ ꯖꯤꯂꯦꯟꯗꯒ ꯊꯦꯡꯅꯔꯒꯅꯤ꯫ ꯄꯥꯎ ꯂꯣꯏꯖꯔꯦ꯫